ꯍꯥꯏ ꯃꯌꯥꯝ, ꯅꯣꯡꯃ ꯑꯩꯈꯣꯏ ꯏꯅꯥꯛ ꯌꯥꯝ ꯈꯨꯟꯕ ꯅꯨꯄꯥ ꯑꯃꯒꯤ ꯒꯦꯠꯇ ꯌꯥꯝ ꯂꯥꯏꯔꯕ, ꯃꯌꯨꯝ ꯃꯀꯩ ꯂꯩꯖꯗꯕ ꯑꯃ ꯏꯪꯕꯗꯒꯤ ꯁꯤꯌꯦ꯫ ꯃꯥꯁꯦ ꯀꯃꯥꯏꯅ ꯁꯤꯒꯦ ꯍꯥꯏꯕ ꯃꯇꯝꯗ, ꯅꯣꯡꯃ ꯏꯅꯥꯛ ꯌꯥꯝ ꯈꯨꯟꯕ ꯅꯨꯄꯥꯁꯤꯅ ꯅꯨꯡꯗꯥꯡꯁꯤꯗ ꯗꯣꯂꯥꯟ ꯃꯊꯛꯇ ꯌꯦꯡꯊꯔꯛꯄ ꯃꯇꯝꯗ, ꯑꯍꯤꯡ ꯌꯥꯝ ꯅꯨꯄꯥ ꯑꯃ ꯌꯥꯝ ꯏꯪꯅ ꯊꯔ ꯊꯔ ꯅꯤꯛꯑꯒ ꯃꯥꯏ ꯒꯦꯠ ꯃꯥꯡꯁꯦ ꯑꯗꯨꯝ ꯐꯝꯃ ꯂꯩ꯫ ꯑꯗ ꯃꯥꯅ ꯀꯃꯥꯏꯅ ꯇꯧꯒꯦꯗ, ꯅꯣꯡꯃ ꯗꯣꯂꯥꯟꯗꯒꯤ ꯀꯨꯝꯊꯔꯒ ꯃꯥꯅ ꯑꯍꯟꯗꯨꯗ ꯍꯥꯏꯌꯦ, "ꯍꯦ ꯑꯍꯟ, ꯅꯪ ꯏꯪꯗꯕ꯭ꯔꯥ? ꯑꯩꯈꯣꯏꯗꯤ ꯏꯪꯃꯟ ꯂꯥꯛꯃꯟꯗꯅ ꯌꯨꯝꯗ ꯀꯝꯕꯜ ꯃꯌꯥꯝ ꯁꯨꯞꯂ ꯇꯨꯝꯃꯤ, ꯔꯨꯝ ꯍꯤꯇꯔ ꯊꯥꯏ, ꯑꯗꯨ ꯅꯪꯗꯤ ꯐꯤꯔꯣꯟ ꯐꯨꯔꯤꯠꯁꯨ ꯂꯣꯏ ꯁꯒꯥꯏ, ꯑꯗꯨꯒ ꯅꯪꯅ ꯁꯤ ꯏꯪꯈ꯭ꯔꯕ ꯑꯍꯤꯡꯗ ꯑꯣꯏꯔꯣ, ꯅꯪ ꯑꯗꯨꯝ ꯐꯝꯃ ꯂꯩꯁꯦ, ꯏꯪꯗꯕ꯭ꯔꯥ?" ꯍꯥꯏ꯫ ꯑꯗ ꯃꯥꯅ ꯀꯩ ꯍꯥꯏꯒꯦꯗ, "ꯁꯥꯔ, ꯑꯩꯗꯤ ꯏꯪꯕꯗꯣ ꯈꯪꯗ꯭ꯔꯦ, ꯍꯥꯏꯕꯗꯤ ꯑꯩꯗꯤ ꯆꯍꯤ ꯀꯌꯥ ꯁꯨꯃꯥꯏꯅ ꯑꯗꯨꯝ ꯂꯩꯔꯛꯑꯕꯅ ꯑꯩꯉꯣꯟꯗ ꯍꯩꯅꯔꯦ, ꯑꯏꯪꯕ ꯈꯥꯡꯕꯒꯤ ꯁꯛꯇꯤꯗꯣ ꯑꯩꯉꯣꯟꯗ ꯂꯩꯔꯦ" ꯍꯥꯏꯕ꯫ ꯑꯗꯨ ꯇꯥꯕꯗ ꯏꯅꯥꯛ ꯈꯨꯟꯕ ꯅꯨꯄꯥꯁꯦ ꯌꯥꯝ ꯅꯨꯡꯉꯥꯏꯇꯅ ꯃꯥꯅ ꯍꯥꯏꯌꯦ, "ꯐꯔꯦ, ꯑꯗꯨꯗꯤ ꯑꯩ ꯌꯨꯝꯐꯥꯎ ꯆꯪꯉꯨꯒꯦ, ꯑꯗꯨ ꯅꯪꯒꯤ ꯐꯤꯔꯣꯜ ꯑꯊꯥꯕ, ꯐꯤ ꯑꯊꯥꯕ ꯑꯩ ꯅꯉꯣꯟꯗ ꯄꯤꯔꯛꯀꯦ, ꯅꯪ ꯉꯥꯏꯍꯥꯛꯇꯪ ꯉꯥꯏꯔꯝꯃꯨꯀꯣ" ꯍꯥꯏꯕꯗꯣ꯫ ꯑꯗꯨ ꯍꯥꯏꯕꯗꯒꯤ ꯂꯥꯏꯔꯕ ꯅꯨꯄꯥꯁꯦ ꯍꯔꯥꯎꯔꯦꯕ꯫ ꯍꯔꯥꯎꯔ ꯃꯥꯅ, "ꯑꯗꯨ ꯁꯥꯔ, ꯑꯩ ꯉꯥꯏꯖꯔꯝꯒꯦ, ꯁꯥꯔꯅ ꯄꯤꯕꯤꯔꯛꯎꯀꯣ" ꯍꯥꯏ ꯃꯥꯁꯦ ꯂꯩꯍꯧꯔꯦꯕ꯫ ꯑꯗꯨ ꯅꯨꯄꯥꯁꯦ ꯃꯌꯨꯝ ꯆꯪꯈ꯭ꯔꯦ꯫ ꯃꯌꯨꯝ ꯆꯪꯉꯀꯥꯟꯗ ꯃꯥꯁꯦ ꯃꯥꯅ ꯀꯥꯗꯩ ꯐꯤꯔꯣꯜꯁꯦ ꯂꯧꯊꯣꯛꯀꯦ ꯇꯧꯕ ꯇꯥꯏꯃꯤꯡꯗ ꯐꯣꯟ ꯑꯃ ꯂꯥꯛꯑꯦ꯫ ꯐꯣꯟꯁꯦ ꯃꯥꯏ ꯕꯤꯖꯤꯅꯦꯁꯀꯤ ꯑꯣꯏꯕ ꯐꯣꯟꯅꯤꯅ ꯃꯥꯁꯦ ꯑꯔꯨꯕ ꯄꯩꯁꯥꯒꯤ ꯋꯥꯔꯤ ꯋꯥꯇꯥꯏ ꯁꯥꯟꯅꯕꯗ ꯃꯥꯁꯦ ꯐꯤ ꯄꯤꯕꯁꯦ ꯀꯥꯎꯈ꯭ꯔꯦꯕ꯫ ꯀꯥꯎꯔꯀꯥꯟꯗ ꯅꯣꯡꯉꯥꯜꯂ ꯑꯌꯨꯛꯁꯤꯗ ꯌꯦꯡꯕ ꯃꯇꯝꯗ ꯉꯁꯥꯏ ꯑꯍꯟꯁꯦ ꯁꯤꯔ ꯂꯩꯔꯝꯃꯦꯕ꯫ ꯁꯤꯔ ꯂꯩꯔꯝꯕꯁꯤꯗ ꯃꯥꯅ ꯀꯨꯝꯊꯔꯀꯥꯟꯗ ꯑꯍꯟꯁꯤꯒꯤ ꯃꯅꯥꯛꯇ ꯆꯠꯄ ꯀꯥꯟꯗ ꯑꯍꯟꯁꯤꯅ ꯆꯦ ꯃꯆꯦꯠ ꯑꯃꯗ ꯋꯥꯍꯩ ꯈꯔ ꯏꯔꯝꯃꯦꯕ꯫ ꯑꯗꯨꯗꯤ ꯀꯔꯤꯒꯤ ꯍꯥꯏꯒꯦ ꯍꯥꯏꯕꯗ, "ꯑꯩꯅ ꯁꯥꯔꯕꯨ ꯌꯥꯝ ꯊꯥꯖꯅ ꯑꯩꯒꯤ ꯐꯤꯔꯣꯜ ꯑꯊꯥꯕ ꯄꯣꯔꯛꯑꯅꯤ, ꯑꯩꯕꯨ ꯂꯨꯝꯍꯜꯂꯅꯤ ꯍꯥꯏꯅ ꯑꯩ ꯁꯥꯔꯕꯨ ꯉꯥꯏꯖꯔꯝꯕꯅꯤ꯫ ꯑꯗꯨꯕꯨ ꯑꯩꯅ ꯐꯤꯔꯣꯜ ꯑꯊꯥꯕ ꯂꯩꯇ꯭ꯔꯤꯉꯩꯗ, ꯏꯪꯉꯤꯉꯩꯗꯗꯤ ꯑꯩꯉꯣꯟꯗ ꯏꯪꯕꯒꯤ ꯁꯛꯇꯤꯗꯣ, ꯈꯥꯡꯕꯒꯤ ꯁꯛꯇꯤꯗꯣ ꯂꯩꯔꯝꯃꯤ꯫ ꯑꯗꯨꯕꯨ ꯁꯥꯔꯅ ꯑꯩꯉꯣꯟꯗ ꯋꯥꯁꯛꯄꯤꯔꯝꯕ, ꯑꯩꯉꯣꯟꯗ ꯐꯤꯔꯣꯜ ꯑꯊꯥꯕ ꯄꯤꯅꯤ ꯍꯥꯏꯅ ꯋꯥꯁꯛꯄꯤꯕ ꯃꯤꯀꯨꯞꯇꯨꯗ ꯑꯩꯒꯤ ꯋꯥꯈꯜꯁꯦ ꯁꯥꯔꯅ ꯐꯤ ꯑꯊꯥꯕ ꯄꯣꯔꯛꯑꯅꯤ ꯍꯥꯏꯕ ꯈꯟꯗꯅ ꯂꯩꯕꯗꯨꯅ ꯑꯩꯉꯣꯟꯗ ꯑꯩꯕꯨ ꯑꯏꯪꯕ ꯈꯥꯡꯅꯕꯒꯤ ꯁꯛꯇꯤꯗꯣ ꯃꯥꯡꯈ꯭ꯔꯦ꯫ ꯑꯗꯨꯅ ꯑꯩ ꯉꯁꯤꯗꯤ ꯏꯪꯃꯟꯗꯅ ꯑꯩ ꯁꯤꯔꯦ" ꯍꯥꯏꯔꯒ ꯆꯤꯊꯤ ꯑꯃ ꯏꯔꯝꯃꯦꯕ꯫ ꯑꯗꯨꯅ ꯃꯌꯥꯝ, ꯑꯩꯅ ꯍꯥꯏꯖꯅꯤꯡꯉꯤꯗꯤ, ꯑꯗꯣꯝꯅ ꯃꯤ ꯑꯃꯗ ꯋꯥꯁꯛꯄ, ꯃꯤ ꯑꯃꯗ ꯁꯤ ꯇꯧꯔꯛꯀꯅꯤ ꯅꯠꯇ꯭ꯔꯒ ꯁꯤ ꯃꯇꯦꯡ ꯄꯥꯡꯉꯛꯀꯅꯤ ꯍꯥꯏ ꯇꯥꯔꯗꯤꯅꯦ, ꯄꯥꯡꯕꯤꯌꯣꯕ꯫ ꯁꯣꯝꯅ ꯍꯥꯏꯗꯣꯛꯑꯝꯃꯤ ꯋꯥꯍꯩꯗꯣ ꯑꯔꯥꯏꯕ ꯑꯣꯏꯔꯝꯕ ꯌꯥꯏꯑꯕ ꯁꯣꯝꯒꯤ ꯃꯐꯝꯗꯗꯤ, ꯑꯗꯨꯕꯨ ꯁꯣꯝꯅ ꯃꯇꯦꯡ ꯄꯥꯡꯒꯅꯤ ꯍꯥꯏꯔꯝꯕ ꯃꯤꯁꯛꯇꯨꯗꯗꯤ ꯁꯣꯝꯒꯤ ꯃꯇꯦꯡꯗꯣ ꯉꯥꯏꯕꯗ ꯃꯥꯒꯤ ꯄꯨꯟꯁꯤ ꯂꯣꯏꯅꯤ ꯍꯥꯏꯕꯁꯦ ꯃꯌꯥꯝ ꯀꯥꯎꯕꯤꯒꯅꯨ꯫ Thank you.